ꯑꯍꯥꯟꯕꯃꯛꯇꯗ ꯒꯨꯟꯖꯨꯃꯩ ꯆꯦꯅꯦꯜꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤ ꯑꯩꯅ ꯄꯥꯖꯒꯗꯕ ꯋꯥꯔꯦꯡ ꯑꯁꯤꯒꯤ ꯃꯃꯤꯡ ꯍꯤꯖꯝ ꯏꯔꯥꯕꯣꯠꯁꯤꯡ꯫ ꯈ꯭ꯋꯥꯏ ꯃꯤꯌꯥꯝꯅ ꯉꯁꯤ ꯖꯅꯅꯦꯇꯥ ꯍꯥꯏꯅ ꯈꯪꯅꯔꯕ ꯍꯤꯖꯝ ꯏꯔꯥꯕꯣꯠꯁꯤꯡꯍ ꯏꯪ ꯀꯨꯝꯖꯥ 1993ꯀꯤ ꯁꯦꯞꯇꯦꯝꯕꯔ ꯇꯥꯡ 30ꯗ ꯄꯤꯁꯨꯝ ꯑꯣꯏꯅꯥꯝ ꯂꯩꯀꯥꯏꯗ ꯄꯣꯛꯈꯤ꯫ ꯀꯅꯥꯒꯨꯝꯕꯅ ꯃꯥꯒꯤ ꯄꯣꯛꯅꯐꯝꯗꯤ ꯍꯧꯖꯤꯛ ꯃꯅꯤꯄꯨꯔ ꯁꯔꯀꯥꯔꯒꯤ ꯏꯝꯐꯥꯜꯗ ꯂꯩꯔꯤꯕ ꯖꯦꯜ ꯑꯁꯤꯒꯤ ꯃꯅꯤꯡꯗ ꯃꯤ ꯇꯥꯔꯝꯃꯤ ꯃꯐꯝꯗꯨꯗ ꯄꯣꯛꯄꯅꯤ ꯍꯥꯏꯅꯩ꯫ ꯑꯄꯣꯛꯄꯅ ꯍꯤꯖꯝ ꯏꯕꯨꯡꯉꯣꯍꯜ ꯑꯃꯁꯨꯡ ꯑꯄꯣꯛꯄꯤꯅ ꯆꯣꯡꯊꯥꯝ ꯅꯤꯡꯉꯣꯜ ꯊꯝꯕꯥꯜ ꯉꯝꯕꯤꯅꯤ꯫ ꯌꯥꯝꯅ ꯑꯉꯥꯡ ꯑꯣꯏꯅ ꯑꯄꯣꯛꯄ ꯀꯥꯏꯅꯩ꯫ ꯋꯥꯅ ꯅꯪꯅ ꯍꯧꯔꯛꯄ ꯄꯨꯟꯁꯤꯅꯤ꯫ ꯂꯨꯈꯥ ꯑꯣꯏꯔꯕꯤ ꯃꯃꯥ ꯏꯕꯦꯝꯃꯅ ꯑꯉꯥꯡ ꯑꯣꯏꯔꯤꯕ ꯃꯆꯥꯕꯨ ꯏꯔꯥꯕꯣꯠꯀꯤ ꯃꯅꯦ ꯏꯕꯦꯝꯃ ꯁꯧꯒꯥꯏꯖꯝ ꯑꯣꯡꯕꯤ ꯏꯕꯦꯇꯣꯟꯒꯤ ꯃꯅꯥꯛꯇ ꯄꯨꯗꯨꯅ ꯂꯥꯛꯈꯤ꯫ ꯃꯃꯥ ꯏꯕꯦꯝꯃꯁꯨ ꯑꯃꯨꯛ ꯉꯟꯇꯥꯅ ꯀꯥꯏꯅꯈꯤ꯫ ꯃꯔꯝ ꯑꯁꯤꯅ ꯏꯔꯥꯕꯣꯠ ꯄꯤꯗꯠ ꯄꯥꯗꯠꯄ ꯍꯥꯏꯕꯗꯨ ꯑꯣꯏꯔꯦ꯫ ꯃꯅꯦꯅ ꯃꯍꯥꯛꯄꯨ ꯃꯍꯩ ꯃꯁꯤꯡ ꯇꯝꯍꯜꯂꯤ, ꯑꯐꯕ ꯁꯥꯇ꯭ꯔ ꯑꯣꯏꯅ ꯍꯧꯔꯛꯏ꯫ ꯑꯉꯥꯡꯗꯤ ꯅꯤꯡꯊꯥꯗ ꯈꯪꯏ ꯍꯥꯏꯕꯗꯨꯅꯤ꯫ ꯅꯍꯥ ꯑꯣꯏꯅ ꯃꯤꯑꯣꯠ ꯃꯤꯅꯩ ꯑꯃꯁꯨꯡ ꯑꯔꯥꯟꯕꯒꯤ ꯃꯥꯌꯣꯛꯇ ꯂꯦꯞꯇꯨꯅ ꯂꯥꯛꯏ꯫ ꯃꯥꯅ ꯁꯥꯇ꯭ꯔ ꯑꯣꯏꯔꯤꯉꯩꯗ ꯅꯣꯡꯃ ꯑꯣꯖꯥ ꯑꯃꯅ ꯁꯥꯇ꯭ꯔ ꯑꯃꯕꯨ ꯈꯣꯡꯄꯥꯛꯅ ꯐꯥꯎꯕ ꯀꯥꯎꯗꯨꯅ ꯌꯥꯝꯅ ꯊꯤꯅ ꯇꯧꯕꯤꯔꯕꯗ ꯏꯔꯥꯕꯣꯠꯅ ꯂꯨꯆꯤꯡꯗꯨꯅ ꯑꯣꯖꯥꯗꯨꯒꯤ ꯃꯥꯌꯣꯛꯇ ꯍꯧꯈꯤ꯫ ꯃꯁꯤꯅ ꯃꯍꯥꯛꯀꯤ ꯇꯨꯡꯗ ꯑꯣꯏꯔꯛꯀꯗꯧꯔꯤꯕ ꯄꯨꯟꯁꯤꯒꯤ ꯑꯍꯥꯟꯕ ꯃꯃꯤ ꯇꯝꯕꯅꯤ꯫ ꯖꯣꯅꯣꯁꯇꯥꯎꯟ ꯁ꯭ꯀꯨꯜꯗ ꯀ꯭ꯂꯥꯁ 7 ꯐꯥꯎꯕꯗꯪ ꯇꯝꯂꯒ ꯀꯔꯤꯒꯨꯝꯕ ꯇꯟꯖꯥ ꯑꯃ ꯐꯪꯗꯨꯅ ꯍꯧꯖꯤꯛ ꯕꯪꯒ꯭ꯂꯥꯗꯦꯁꯀꯤ ꯔꯥꯖꯙꯥꯅꯤ ꯑꯣꯏꯔꯤꯕ ꯙꯥꯀꯥꯗ ꯃꯈꯥ ꯇꯝꯊꯕ ꯆꯠꯈꯤ꯫ ꯃꯐꯝꯗꯨꯗ ꯀ꯭ꯂꯥꯁ 9 ꯐꯥꯎꯕꯗꯪ ꯇꯝꯊꯈꯤ꯫ ꯏꯔꯥꯕꯣꯠꯅ ꯙꯥꯀꯥꯗꯒꯤ ꯍꯜꯂꯛꯂꯒ ꯋꯥꯡꯈꯩ ꯅꯤꯡꯊꯦꯝ ꯄꯨꯈ꯭ꯔꯤ ꯃꯄꯥꯟꯗ ꯂꯩꯕ ꯃꯇꯝꯗꯨꯒꯤ ꯃꯅꯤꯄꯨꯔ ꯁ꯭ꯇꯦꯠ ꯁꯔꯀꯥꯔꯒꯤ ꯃꯦꯝꯕꯔ ꯑꯣꯏꯕ ꯃꯥꯏꯕꯝ ꯁꯝꯗꯦꯟꯒꯤ ꯌꯨꯝꯗ ꯂꯩꯈꯤ꯫ ꯅꯍꯥ ꯑꯣꯏꯅ ꯁꯃꯥꯖꯀꯤ ꯊꯕꯛ ꯊꯧꯔꯝ ꯀꯌꯥꯗ ꯁꯔꯨꯛ ꯌꯥꯕ ꯍꯧꯔꯛꯈꯤ꯫ ꯃꯇꯝ ꯑꯁꯤꯗ ꯂꯣꯛꯃꯥꯟꯌ ꯇꯤꯂꯛꯀꯤ ꯂꯝꯖꯤꯡ ꯃꯈꯥꯗ ꯚꯥꯔꯠꯇ ꯅꯤꯡꯇꯝꯕꯒꯤ ꯑꯀꯟꯕ ꯏꯍꯧ ꯂꯥꯛꯂꯝꯃꯤ꯫ ꯅꯤꯡꯇꯝꯕ ꯍꯥꯏꯕꯁꯤ ꯃꯤꯑꯣꯏꯕꯒꯤ ꯄꯣꯛꯄꯒ ꯂꯣꯏꯅꯔꯛꯂꯕ ꯑꯙꯤꯀꯥꯔꯅꯤ ꯍꯥꯏꯕꯁꯤ ꯇꯤꯂꯛꯀꯤꯗꯤ ꯑꯀꯟꯕ ꯈꯣꯜꯂꯥꯎꯅꯤ꯫ ꯃꯍꯥꯛꯄꯨ ꯕ꯭ꯔꯤꯇꯤꯁ ꯁꯔꯀꯥꯔꯅ ꯐꯥꯗꯨꯅ ꯃꯇꯝꯗꯨꯒꯤ ꯁꯔꯀꯥꯔꯒꯤ ꯃꯥꯌꯣꯛꯇ ꯍꯧꯕꯒꯤ ꯃꯔꯥꯟꯗ ꯚꯥꯔꯠꯀꯤ ꯋꯥꯡꯃꯗ ꯔꯦꯡꯒꯨꯟꯗ ꯖꯦꯜꯗ ꯊꯝꯈꯤ꯫ ꯖꯦꯜ ꯑꯁꯤꯗꯅꯤ ꯇꯤꯂꯛꯅ ꯃꯥꯒꯤ ꯐꯥꯎꯔꯕ ꯒꯤꯇꯥ ꯔꯍꯁ꯭ꯌ ꯏꯈꯤꯕ꯫ ꯅꯍꯥ ꯑꯣꯏꯔꯤꯕ ꯏꯔꯥꯕꯣꯠꯇ ꯂꯣꯛꯃꯥꯟꯌ ꯇꯤꯂꯛꯀꯤ ꯄꯨꯟꯁꯤ ꯑꯃꯁꯨꯡ ꯊꯕꯛꯀꯤ ꯃꯃꯤ ꯇꯥꯈꯤ꯫ ꯏꯔꯥꯕꯣꯠꯀꯤ ꯄꯨꯟꯁꯤꯗ ꯊꯕꯛ ꯑꯁꯤ ꯃꯥꯏꯀꯩ ꯌꯥꯝꯅ ꯌꯥꯝꯃꯤ꯫ ꯃꯍꯥꯛ ꯑꯐꯕ ꯁꯥꯟꯅꯔꯣꯏꯅꯤ, ꯙꯔꯃꯒꯤ ꯑꯐꯕ ꯀꯂꯥꯀꯥꯔꯅꯤ, ꯑꯐꯕ ꯂꯥꯏꯔꯤꯛ ꯏꯕꯅꯤ, ꯑꯐꯕ ꯁꯃꯥꯖꯀꯤ ꯁꯦवकꯅꯤ, ꯑꯃꯁꯨꯡ ꯑꯆꯧꯕ ꯔꯥꯖꯅꯤꯇꯤꯒꯤ ꯂꯨꯆꯤꯡꯕꯅꯤ꯫ ꯃꯍꯥꯛ ꯁꯒꯣꯜ ꯀꯥꯡꯖꯩ, ꯃꯨꯛꯅꯥ ꯀꯥꯡꯖꯩꯅꯆꯤꯡꯕ ꯃꯩꯇꯩꯒꯤ ꯃꯁꯥꯟꯅ ꯄꯨꯝꯕ ꯂꯣꯏꯅ ꯍꯩ꯫ ꯀꯥꯡ ꯁꯥꯟꯅꯕꯗ ꯑꯃꯁꯨꯡ ꯑꯆꯧꯕ ꯔꯥꯖꯅꯤꯇꯤꯒꯤ ꯂꯨꯆꯤꯡꯕꯅꯤ꯫ ꯙꯔꯃꯒꯤ ꯑꯐꯕ ꯀꯂꯥꯀꯥꯔꯅꯤ, ꯑꯐꯕ ꯂꯥꯏꯔꯤꯛ ꯏꯕꯅꯤ, ꯑꯐꯕ ꯁꯃꯥꯖꯀꯤ ꯁꯦवकꯅꯤ꯫ ꯃꯍꯥꯛ ꯁꯒꯣꯜ ꯀꯥꯡꯖꯩ, ꯃꯨꯛꯅꯥ ꯀꯥꯡꯖꯩꯅꯆꯤꯡꯕ ꯃꯩꯇꯩꯒꯤ ꯃꯁꯥꯟꯅ ꯂꯣꯏꯅ ꯍꯩ꯫ ꯀꯥꯡ ꯁꯥꯟꯅꯕꯗ, ꯆꯦꯐꯩ ꯇꯥꯟꯅꯕꯗ ꯂꯩꯕꯥꯛꯅ ꯃꯁꯛ ꯈꯪꯅꯕ ꯃꯤꯅꯤ꯫ ꯐꯨꯠꯕꯣꯜ, ꯍꯣꯀꯤ, ꯇꯦꯅꯤꯁ, ꯕꯦꯗꯃꯤꯟꯇꯟ ꯑꯃꯁꯨꯡ ꯀ꯭ꯔꯤꯀꯦꯠꯅꯆꯤꯡꯕ ꯅꯣꯡꯆꯨꯞꯂꯣꯝꯒꯤ ꯃꯁꯥꯟꯅꯁꯤꯡꯁꯨ ꯆꯪꯈꯣꯟꯅ ꯍꯩꯔꯝꯃꯤ꯫ ꯁꯣꯛ 1912ꯗ ꯂꯤꯡꯈꯠꯈꯤꯕ ꯃꯅꯤꯄꯨꯔꯒꯤ ꯏꯍꯥꯟ ꯍꯥꯟꯕ ꯁꯥꯟꯅꯕꯒꯤ ꯀ꯭ꯂꯕ ꯏꯝꯐꯥꯜ ꯇꯥꯎꯟ ꯀ꯭ꯂꯕ ꯂꯤꯡꯈꯠꯄꯗ ꯃꯔꯨꯑꯣꯏꯕ ꯊꯧꯗꯥꯡ ꯂꯧꯈꯤ꯫ ꯃꯍꯥꯛ ꯀ꯭ꯂꯕ ꯑꯁꯤꯒꯤ ꯑꯐꯕ ꯁꯥꯟꯅꯔꯣꯏꯅꯤ꯫ ꯃꯁꯥꯅ
ꯁꯗꯔ ꯄꯟꯆꯥꯌꯠꯀꯤ ꯃꯦꯝꯕꯔ ꯑꯣꯏꯔꯕ ꯐꯥꯎꯕ ꯁꯥꯟꯅꯕ ꯌꯥꯎꯔꯝꯃꯤ꯫ ꯃꯅꯤꯄꯨꯔꯗ ꯊꯤꯌꯦꯇꯔꯒꯤ ꯏꯍꯧ ꯁꯥꯒꯠꯄꯗ ꯏꯔꯥꯕꯣꯠꯅ ꯑꯆꯧꯕ ꯊꯧꯗꯥꯡ ꯂꯧꯈꯤ꯫ ꯃꯅꯤꯄꯨꯔꯒꯤ ꯈ꯭ꯋꯥꯏꯗꯒꯤ ꯂꯤꯔꯕ ꯗꯔꯃꯥꯒꯤ ꯁꯪꯁꯊꯥꯟ ꯃꯅꯤꯄꯨꯔ ꯗꯔꯃꯥꯇꯤꯛ ꯌꯨꯅꯤꯌꯟ ꯂꯤꯡꯈꯠꯄꯗ ꯑꯆꯧꯕ ꯁꯔꯨꯛ ꯌꯥꯈꯤ꯫ 1915 ꯏꯪ ꯑꯦꯄ꯭ꯔꯤꯜꯒꯤ ꯇꯥꯡ 30ꯗ ꯁ꯭ꯔꯤ ꯒꯣꯕꯤꯟꯗꯖꯤꯒꯤ ꯃꯥꯟꯗꯞꯇ ꯁꯥꯟꯅꯈꯤꯕ ꯂꯥꯏꯔꯦꯟꯃꯌꯨꯝ ꯏꯕꯨꯡꯉꯣꯍꯜꯒꯤ ꯅꯔꯁꯤꯡꯍ ꯀꯧꯕ ꯅꯥꯇꯛꯇ ꯃꯍꯥꯛꯅ ꯀꯨꯃꯨꯗꯀꯤ ꯁꯛꯇꯝ ꯂꯥꯡꯈꯤ꯫ ꯁꯣꯔꯣꯛꯈꯥꯏꯕꯝ ꯂꯂꯤꯠꯀꯤ ꯑꯔꯦꯞꯄ ꯃꯔꯨꯞ ꯆꯟꯗ꯭ꯔꯁꯤꯡꯍ ꯑꯃꯁꯨꯡ ꯕꯤꯂꯝꯃꯪꯒꯟꯗ ꯚꯛꯇ ꯕꯤꯂꯝꯃꯪꯒꯟꯒꯤ ꯁꯛꯇꯝ ꯂꯥꯡꯗꯨꯅ ꯑꯃꯗꯤ ꯃꯥꯅ ꯌꯥꯎꯈꯤꯕ ꯂꯤꯂꯥ ꯀꯌꯥꯗ ꯃꯥꯅ ꯇꯧꯈꯤꯕ ꯑꯚꯤꯅꯌꯅ ꯑꯌꯦꯡꯕ ꯚꯥꯕꯣꯛꯁꯤꯡꯒꯤ ꯄꯨꯛꯅꯤꯡ ꯁꯨꯝꯍꯠꯈꯤ꯫ ꯏꯔꯥꯕꯠ ꯁꯥꯟꯅ ꯈꯣꯠꯅꯕ ꯑꯃꯁꯨꯡ ꯂꯤꯂꯥꯅꯆꯤꯡꯕꯗꯒꯤ ꯁꯃꯥꯖ ꯁꯦꯕꯛ ꯑꯃ ꯑꯣꯏꯅ ꯃꯔꯩꯕꯥꯛ ꯃꯖꯥꯇꯤꯒꯤ ꯁꯦꯝꯒꯠ ꯁꯥꯒꯠꯄꯗ ꯍꯦꯟꯅ ꯃꯥꯏ ꯑꯣꯟꯁꯤꯜꯂꯛꯂꯦ꯫ ꯃꯇꯝ ꯈꯔ ꯃꯇꯝꯗꯨꯒꯤ ꯃꯣꯏꯔꯥꯡꯈꯣꯝ MP ꯑꯣꯖꯥ ꯑꯣꯏꯗꯨꯅ ꯁꯤꯛꯁꯥ ꯆꯥꯎꯈꯠꯅꯕ ꯊꯕꯛꯁꯨ ꯁꯔꯨꯛ ꯌꯥꯔꯝꯃꯤ꯫ ꯃꯍꯥꯛ ꯇꯝꯕꯤꯕ ꯐꯕ ꯁꯥꯇ꯭ꯔꯕꯨ ꯅꯨꯡꯁꯤꯕ ꯑꯣꯖꯥꯅꯤ꯫ ꯅꯣꯡꯃ ꯄꯤꯗꯠ ꯄꯥꯗꯠꯅꯕ ꯑꯣꯏꯕ ꯋꯥꯅ ꯍꯧꯔꯛꯈꯤꯕ ꯏꯔꯥꯕꯠ ꯃꯔꯤꯡꯖꯦꯟ, ꯃꯊꯧꯅꯥ ꯑꯃꯁꯨꯡ ꯃꯄꯥꯡꯒꯜꯅ ꯁꯃꯥꯖꯗ ꯁꯛꯅꯥꯏꯔꯕ ꯅꯍꯥ ꯑꯃ ꯑꯣꯏꯔꯝꯈꯤ꯫ ꯃꯁꯥꯒꯤ ꯆꯍꯤ 18ꯂꯣꯝ ꯁꯨꯔꯛꯄ ꯃꯇꯝꯗ ꯆꯨꯔꯆꯥꯟ ꯃꯍꯥꯔꯥꯖꯀꯤ ꯃꯌꯥꯝꯕꯨꯡ ꯆꯟꯗ꯭ꯔꯍꯥꯁꯀꯤ ꯃꯆꯥꯏꯕꯦꯝꯃ ꯑꯍꯜ ꯈꯣꯝꯗꯣꯟꯁꯅꯥ ꯂꯨꯍꯣꯡꯗꯨꯅ ꯌꯨꯝꯕꯥꯟꯕꯒꯤ ꯄꯨꯟꯁꯤꯗ ꯈꯣꯡꯗꯥꯈꯤ꯫ ꯃꯇꯝꯁꯤꯗ ꯁꯗꯔ ꯄꯟꯆꯥꯌꯠ ꯃꯦꯝꯕꯔꯁꯨ ꯑꯣꯏꯈꯤ꯫ ꯍꯥꯏꯔꯤꯕ ꯐꯝ ꯑꯁꯤ ꯊꯥꯒꯤ ꯇꯂꯕ ꯂꯨꯄꯥ 15 ꯑꯃꯁꯨꯡ ꯂꯧꯆꯥꯎ ꯑꯣꯏꯅ ꯂꯧ ꯄꯔꯤ 15ꯁꯨ ꯐꯪꯈꯤ꯫ ꯃꯍꯥꯛ ꯃꯦꯝꯕꯔ ꯑꯃ ꯑꯣꯏꯅ ꯁꯦꯟꯖꯥ ꯊꯨꯝꯖꯥ ꯌꯥꯗꯕ ꯑꯃꯁꯨꯡ ꯃꯤꯆꯪ ꯁꯪꯒꯟ ꯅꯥꯏꯗꯅ ꯑꯆꯨꯝꯕ ꯋꯥꯌꯦꯜ ꯕꯤꯆꯥꯔ ꯇꯧꯕ ꯃꯤ ꯑꯣꯏꯔꯝꯃꯤ꯫ ꯏꯔꯥꯕꯠ ꯑꯐꯕ ꯀꯕꯤ ꯑꯃꯁꯨꯡ ꯁꯥꯍꯤꯇ꯭ꯌꯀꯥꯔꯅꯤ꯫ ꯃꯃꯥꯂꯣꯟ ꯑꯃꯁꯨꯡ ꯃꯖꯥꯇꯤꯒꯤ ꯁꯥꯍꯤꯇ꯭ꯌꯒꯤ ꯁꯦꯕꯥꯗꯁꯨ ꯂꯝꯌꯥꯟꯕ ꯑꯃ ꯑꯣꯏꯈꯤ꯫ ꯈ꯭ꯋꯥꯏꯔꯥꯛꯄꯝ ꯆꯥꯎꯕ, ꯅꯕꯗꯤꯞꯆꯟꯗ꯭ꯔ, ꯑꯉꯥꯍꯜ, ꯀꯃꯜꯅꯆꯤꯡꯕꯒ ꯂꯣꯏꯅꯅ ꯑꯉꯟꯕ ꯃꯇꯝꯒꯤ ꯋꯥꯔꯦꯡ ꯁꯩꯔꯦꯡ ꯏꯗꯨꯅ ꯃꯃꯥꯂꯣꯟꯒꯤ ꯁꯦꯕꯥ ꯇꯧꯈꯤꯕꯁꯤꯡꯒꯤ ꯃꯅꯨꯡꯗ ꯃꯍꯥꯛꯁꯨ ꯑꯃꯅꯤ꯫ ꯃꯇꯝ ꯑꯁꯤꯋꯥꯏꯗꯅꯤ ꯃꯩꯇꯩ ꯆꯅꯨ, ꯌꯥꯀꯥꯏꯔꯣꯟ, ꯂꯂꯤꯠ ꯃꯟꯖꯔꯤ ꯄꯇ꯭ꯔꯤꯀꯥꯅꯆꯤꯡꯕ ꯄꯨꯊꯣꯛꯇꯨꯅ ꯃꯅꯤꯄꯨꯔꯒꯤ ꯁꯥꯍꯤꯇ꯭ꯌꯒꯤ ꯑꯅꯧꯕ ꯖꯨꯒ ꯑꯃ ꯁꯦꯝꯒꯠ ꯁꯥꯒꯠꯄꯒꯤ ꯃꯃꯤ ꯇꯝꯕ ꯍꯧꯈꯤꯕ꯫ ꯃꯅꯤꯄꯨꯔꯤ ꯁꯥꯍꯤꯇ꯭ꯌꯒꯤ ꯈ꯭ꯋꯥꯏꯗꯒꯤ ꯂꯤꯔꯕ ꯁꯪꯁꯊꯥꯟ ꯃꯅꯤꯄꯨꯔꯤ ꯁꯥꯍꯤꯇ꯭ꯌ ꯄꯔꯤꯁꯗ ꯏꯪ ꯁꯣꯛ 1935ꯗ ꯂꯤꯡꯈꯠꯈꯤ ꯑꯃꯁꯨꯡ ꯏꯔꯥꯕꯠꯅ ꯃꯁꯤꯒꯤ ꯏꯍꯥꯟ ꯍꯥꯟꯕ ꯁꯦꯀ꯭ꯔꯦꯇꯔꯤꯅꯤ꯫ ꯏꯔꯥꯕꯠꯅ 1930ꯒꯤ ꯃꯃꯥꯡꯋꯥꯏꯗ ꯏꯈꯤꯕ ꯁꯩꯗꯝ ꯁꯩꯔꯦꯡ ꯃꯅꯤꯄꯨꯔ ꯁ꯭ꯇꯦꯠ ꯗꯔꯋꯥꯅ ꯀ꯭ꯂꯥꯁ 5ꯀꯤ ꯇꯝꯅꯅꯕ ꯂꯥꯏꯔꯤꯛ ꯑꯣꯏꯅ ꯂꯧꯁꯤꯟꯈꯤ꯫ ꯂꯥꯏꯔꯤꯛ ꯑꯁꯤꯃꯛꯇꯤ ꯃꯍꯥꯛꯀꯤ ꯑꯉꯟꯕ ꯃꯇꯝꯒꯤ ꯄꯣꯠꯊꯣꯛꯅꯤ ꯑꯃꯁꯨꯡ ꯅꯧꯔꯤꯕ ꯑꯉꯥꯡꯁꯤꯡꯒꯤ ꯇꯝꯅꯅꯕ ꯑꯣꯏꯅ ꯏꯈꯤꯕꯅꯤ꯫ ꯁꯩꯔꯦꯡ ꯂꯥꯏꯔꯤꯛꯁꯤꯡꯁꯤꯒꯤ ꯃꯅꯨꯡꯗ ꯌꯥꯎꯕ ꯎꯅꯥ ꯀꯧꯕ ꯀꯕꯤꯇꯥꯗ ꯎꯅꯥꯅ ꯃꯄꯥꯟ ꯐꯔꯤꯉꯩꯗ ꯃꯔꯨꯝ ꯂꯥꯡꯂꯝꯕ ꯃꯤꯑꯣꯏꯕꯅ ꯃꯔꯥꯏ ꯆꯥꯏꯊꯔꯛꯂꯕ ꯂꯩꯃꯥꯏꯗ ꯀꯦꯟꯗꯨꯅ ꯇꯥꯔꯕ ꯃꯇꯝꯗ ꯈꯣꯡꯒꯥꯎꯅꯕꯅꯆꯤꯡꯕ ꯎꯠꯇꯨꯅ ꯃꯤꯑꯣꯏꯕꯒꯤ ꯄꯨꯟꯁꯤ ꯑꯃꯁꯨꯡ ꯁꯥꯖꯠꯀꯤ ꯃꯔꯤꯗ ꯁꯩꯊꯥꯏ꯫ ꯑꯁꯨꯝꯅ ꯁꯤꯇꯥ ꯍꯨꯕꯗ ꯖꯇꯥꯌꯨ ꯁꯩꯔꯦꯡꯗ ꯁꯤꯇꯥꯕꯨ ꯀꯟꯅꯅꯕ ꯍꯣꯠꯅꯕꯗ ꯖꯇꯥꯌꯨꯅ ꯃꯊ꯭ꯋꯥꯏ ꯊꯥꯗꯣꯛꯄꯕꯨ ꯐꯖꯕ ꯂꯣꯟꯗꯥꯗ ꯑꯃꯁꯨꯡ ꯚꯥꯞꯇꯗ ꯁꯩꯊꯥꯔꯤ꯫ ꯃꯍꯥꯛꯀꯤ ꯑꯅꯤꯁꯨꯕ ꯁꯩꯔꯦꯡ ꯂꯥꯏꯔꯤꯛꯇꯤ ꯏꯃꯥꯒꯤ ꯄꯨꯖꯥꯅꯤ꯫ ꯃꯁꯤꯗ ꯄꯨꯟꯅ ꯁꯩꯔꯦꯡ 94 ꯌꯥꯎꯔꯤ꯫ ꯁꯩꯔꯦꯡꯁꯤꯡ ꯑꯁꯤ ꯃꯥꯅ ꯁꯣꯛ 1992-93-94ꯗ ꯁꯤꯂꯦꯠꯀꯤ ꯖꯦꯜꯗ ꯂꯩꯕ ꯃꯇꯝꯗ ꯏꯈꯤꯕꯅꯤ꯫ ꯏꯔꯥꯕꯠ ꯂꯥꯏꯔꯤꯛ ꯐꯣꯡꯕ ꯂꯨꯞꯅ
ꯃꯔꯤꯐꯨꯇꯔꯦꯠꯇ ꯍꯥꯏꯕꯗꯤ ꯏꯈꯤꯕ ꯃꯇꯨꯡ ꯆꯍꯤ 94ꯒꯤ ꯃꯇꯨꯡꯗ ꯐꯣꯡꯗꯣꯛꯇꯨꯅ ꯄꯨꯊꯣꯔꯛꯄꯅꯤ꯫ ꯂꯥꯏꯔꯤꯛ ꯑꯁꯤ ꯎꯕꯗ ꯏꯔꯥꯕꯣꯠꯇ ꯂꯩꯔꯤꯕ ꯀꯕꯤꯇꯥ, ꯁꯛꯇꯤ ꯑꯃꯁꯨꯡ ꯁꯃꯥꯖ ꯑꯃꯁꯨꯡ ꯃꯤꯑꯣꯏꯕ ꯖꯥꯇꯤꯒꯤ ꯑꯣꯏꯕ ꯃꯥꯒꯤ ꯑꯋꯥꯡꯕ ꯐꯖꯕ ꯋꯥꯈꯜꯂꯣꯟꯒꯤ ꯑꯅꯧꯕ ꯃꯩꯔꯥ ꯑꯃ ꯃꯅꯤꯄꯨꯔꯤ ꯁꯥꯍꯤꯇ꯭ꯌꯗ ꯎꯕꯒꯨꯝꯅ ꯊꯣꯛꯈꯤ꯫ ꯃꯅꯤꯄꯨꯔꯤ ꯁꯥꯍꯤꯇ꯭ꯌꯗ ꯏꯔꯥꯕꯣꯠꯀꯤ ꯃꯐꯝ ꯀꯌꯥ ꯋꯥꯡꯅ ꯂꯩꯕꯒꯦ ꯍꯥꯏꯕꯗꯨ ꯑꯄꯥꯕꯁꯤꯡꯅ ꯈꯪꯅꯔꯛꯈꯤ꯫ ꯃꯅꯤꯄꯨꯔꯤ ꯁꯥꯍꯤꯇ꯭ꯌ ꯄꯔꯤꯁꯗꯅ ꯃꯥꯒꯤ ꯁꯥꯍꯤꯇ꯭ꯌꯒꯤ ꯁꯦꯕꯥꯕꯨ ꯃꯁꯛ ꯈꯪꯕ ꯑꯣꯏꯅ ꯃꯍꯥꯛꯅ ꯁꯤꯈꯤꯕ ꯆꯍꯤ 94ꯒꯤ ꯃꯇꯨꯡꯗ ꯀꯕꯤꯌ ꯔꯠꯅ ꯎꯄꯥꯙꯤ ꯄꯤꯈꯤ꯫ ꯏꯔꯥꯕꯣꯠꯅ ꯑꯗꯨꯝ ꯀꯧꯕ ꯁꯩꯔꯦꯡꯗ ꯃꯤꯆꯪ ꯀꯥꯡꯂꯨꯞ ꯅꯥꯏꯅꯔꯕ ꯇꯝꯊꯤꯔꯕ ꯂꯥꯟꯒꯤ ꯃꯩꯁꯥ ꯂꯥꯡꯂꯕ ꯄ꯭ꯔꯤꯊꯤꯕꯤꯕꯨ ꯁꯩꯊꯥꯔꯤ꯫ ꯗꯤꯈꯧꯒꯤ ꯇꯣꯔꯕꯥꯟꯗ ꯀꯧꯕ ꯁꯩꯔꯦꯡꯗ ꯃꯩꯇꯩ ꯏꯄꯥ ꯏꯄꯨꯒꯤ ꯃꯇꯤꯛ ꯃꯒꯨꯟ ꯎꯠꯅ ꯁꯩꯁꯛꯂꯤ꯫ ꯂꯧꯃꯤ ꯁꯤꯟꯃꯤꯒꯤ ꯃꯔꯨꯞ ꯑꯣꯏꯕ ꯀꯕꯤꯅ ꯃꯈꯣꯏꯒꯤ ꯃꯔꯤꯗꯁꯨ ꯃꯤꯅꯨꯡꯁꯤꯒ ꯂꯣꯏꯅꯅ ꯁꯩꯁꯛ ꯀꯌꯥ ꯁꯛꯂꯤ꯫ ꯃꯅꯤꯄꯨꯔꯒꯤ ꯏꯇꯤꯍꯥꯁꯇ ꯁꯅꯥꯒꯤ ꯃꯆꯨꯒꯤ ꯃꯌꯦꯛꯅ ꯌꯦꯛꯇꯨꯅ ꯂꯩꯔꯕ 1858ꯒꯤ ꯗꯤꯁꯦꯝꯕꯔ 29ꯗ ꯊꯣꯛꯈꯤꯕ ꯅꯨꯄꯤ ꯂꯥꯟꯕꯨ ꯅꯤꯡꯁꯤꯡꯗꯨꯅ ꯗꯤꯁꯦꯝꯕꯔ 12 ꯀꯧꯕ ꯁꯩꯔꯦꯡꯗ ꯑꯁꯨꯝꯅ ꯏꯔꯤ: ꯗꯤꯁꯦꯝꯕꯔ 29 ꯑꯃ ꯍꯧꯈ꯭ꯔꯦ, ꯗꯤꯁꯦꯝꯕꯔ 29 ꯑꯃ ꯂꯥꯛꯂꯦ, ꯀꯥꯎꯔꯕ꯭ꯔꯥ, ꯊꯥꯖꯕ꯭ꯔꯥ ꯁꯝ ꯄꯨꯟꯒꯅꯤ ꯍꯥꯏꯕ, ꯅꯤꯡꯕ꯭ꯔꯥ ꯅꯨꯃꯤꯠ ꯑꯁꯤ ꯂꯥꯛꯀꯅꯤ ꯍꯥꯏꯕ꯫ ꯑꯃꯨꯛꯀꯁꯨ ꯃꯥꯒꯤ ꯑꯅꯧꯕ ꯁꯩꯔꯣꯜꯅ ꯇꯨꯝꯈꯨꯜ ꯇꯥꯜꯂꯤꯕ ꯚꯥꯔꯠꯕꯥꯁꯤꯁꯤꯡꯕꯨ ꯊꯣꯡꯖꯤꯟ ꯊꯤꯟꯅ ꯍꯧꯗꯣꯛꯈꯤ: ꯍꯧꯔꯣ ꯑꯋꯥꯕ ꯑꯍꯤꯡꯒꯤ ꯑꯃꯝꯕ ꯀꯣꯛꯇꯨꯅ, ꯁ꯭ꯋꯥꯙꯤꯟꯇ ꯅꯨꯃꯤꯠ ꯊꯣꯔꯛꯂꯦ ꯍꯟꯅ, ꯊꯣꯡ ꯂꯣꯟꯗꯨꯅ ꯃꯪ ꯇꯝꯗꯨꯅ ꯇꯨꯝꯈꯤꯗꯔꯥ ꯇꯨꯝꯈꯨꯟ ꯍꯨꯟꯅ꯫ ꯏꯔꯥꯕꯣꯠꯀꯤ ꯄꯨꯟꯁꯤꯗ ꯃꯇꯝꯗꯨꯒꯤ ꯚꯥꯔꯠ ꯅꯤꯡꯇꯝꯂꯥꯟꯒꯤ ꯂꯥꯟꯖꯤꯡ ꯂꯣꯛꯃꯩꯅ ꯇꯤꯂꯛꯀꯤ ꯊꯕꯛ ꯑꯃꯁꯨꯡ ꯄꯨꯟꯁꯤꯒꯤ ꯃꯃꯤ ꯇꯥꯈꯤ ꯍꯥꯏꯕꯗꯤ ꯃꯊꯛꯇꯁꯨ ꯄꯟꯈ꯭ꯔꯦ꯫ ꯃꯥꯅ ꯏꯕ ꯂꯣꯛꯃꯩꯅ ꯇꯤꯂꯛ ꯀꯧꯕ ꯂꯥꯏꯔꯤꯛꯀꯤ ꯃꯇꯥꯡ ꯑꯃꯗ ꯑꯁꯨꯝꯅ ꯏꯔꯤ: ꯕꯣꯟꯗ, ꯖꯪꯒꯜꯗ, ꯃꯟꯗꯤꯔꯗ, ꯃꯁꯖꯤꯠꯇ ꯚꯒꯕꯥꯟ ꯊꯤꯕꯇꯅ ꯊꯤꯕ ꯐꯪꯕ ꯅꯠꯇꯦ꯫ ꯏꯕꯨꯡꯉꯣ ꯃꯥꯕꯨ ꯊꯤꯒꯗꯕ ꯃꯐꯝꯗꯤ ꯐꯤ ꯁꯦꯠꯅꯤꯡꯉꯥꯏ ꯂꯩꯇꯕ, ꯇꯣꯜꯂꯕ ꯃꯤꯈꯥ ꯄꯣꯜꯂꯕ ꯃꯤꯒꯤ ꯃꯔꯛꯇ ꯊꯤꯒꯗꯕꯅꯤ꯫ ꯃꯈꯣꯏꯒꯤ ꯁꯦꯕꯥꯇꯅ ꯃꯤꯑꯣꯏꯕꯒꯤ ꯙꯔꯃꯅꯤ꯫ ꯋꯥꯈꯜ ꯑꯁꯤꯃꯛ ꯃꯥꯅ ꯃꯥꯒꯤ ꯄꯨꯟꯁꯤꯗ ꯊꯕꯛ ꯑꯣꯏꯅ ꯎꯠꯈꯤ꯫ ꯃꯍꯥꯛꯅ ꯖꯣꯏꯃꯇꯤ ꯀꯧꯕ ꯅꯥꯇꯛ ꯑꯃꯁꯨ ꯏꯔꯝꯃꯤ꯫ ꯕꯪꯀꯤꯝ ꯆꯟꯗ꯭ꯔꯒꯤ ꯀ꯭ꯔꯤꯁꯅꯀꯥꯟꯇꯒꯤ ꯎꯏꯜꯁꯨ ꯃꯅꯤꯄꯨꯔꯗ ꯍꯟꯗꯣꯛꯂꯝꯃꯤ꯫ ꯃꯅꯤꯄꯨꯔꯤ ꯖꯥꯇꯤꯕꯨ ꯁꯦꯕꯥ ꯇꯧꯅꯕ ꯂꯤꯡꯈꯠꯈꯤꯕ ꯍꯧꯒꯠꯂꯛꯄꯗ ꯁꯃꯥꯖ ꯑꯃꯁꯨꯡ ꯁꯪꯁꯀ꯭ꯔꯤꯇꯤꯒꯤ ꯁꯪꯁꯊꯥꯟ ꯑꯣꯏꯔꯝꯕ, ꯇꯨꯡꯗꯅ ꯔꯥꯖꯅꯤꯇꯤꯒꯤ ꯁꯛꯇꯝ ꯂꯧꯔꯛꯈꯤꯕ ꯅꯤꯈꯤꯜ ꯃꯅꯤꯄꯨꯔꯤ ꯍꯤꯟꯗꯨ ꯃꯍꯥꯁꯚꯥ ꯂꯤꯡꯈꯠꯄꯗ ꯏꯔꯥꯕꯣꯠꯅ ꯑꯆꯧꯕ ꯊꯧꯗꯥꯡ ꯂꯧꯈꯤ꯫ ꯁꯪꯁꯊꯥꯟ ꯑꯁꯤ ꯑꯍꯥꯟꯕ ꯁꯚꯥ ꯁꯣꯛ 1834ꯒꯤ ꯃꯦꯒꯤ ꯇꯥꯡ 30ꯗ ꯁꯅꯥ-ꯀꯣꯅꯨꯡꯒꯤ ꯔꯥꯖꯁꯝꯕꯗꯟꯗ ꯑꯅꯧꯕ ꯃꯥꯟꯗꯞꯇ ꯐꯝꯈꯤ꯫ ꯁꯚꯥ ꯑꯁꯤꯗ ꯕ꯭ꯔꯍꯃꯗꯦꯁ ꯑꯃꯁꯨꯡ ꯑꯁꯥꯝꯅꯆꯤꯡꯕ ꯃꯐꯝꯗꯒꯤ ꯃꯅꯤꯄꯨꯔꯤꯁꯤꯡꯒꯤ ꯃꯤꯍꯨꯠ ꯌꯥꯎꯈꯤ꯫ ꯍꯥꯏꯔꯤꯕ ꯃꯍꯥꯁꯚꯥ ꯑꯁꯤꯅ ꯃꯅꯤꯄꯨꯔ ꯑꯃꯁꯨꯡ ꯃꯁꯤꯒꯤ ꯃꯄꯥꯟꯗ ꯆꯣꯏꯖꯥꯏꯗꯅ ꯂꯩꯈ꯭ꯔꯕ ꯃꯅꯤꯄꯨꯔꯤꯁꯤꯡꯕꯨ ꯄꯨꯟꯁꯤꯟꯗꯨꯅ ꯑꯆꯦꯠꯄ ꯃꯔꯤ ꯊꯝꯅꯕ ꯈꯣꯡꯖꯪ ꯆꯪꯁꯤꯟꯈꯤ꯫ ꯁꯣꯛ 1863 ꯖꯅꯋꯥꯔꯤꯒꯤ ꯇꯥꯡ 13ꯇꯒꯤ 30 ꯐꯥꯎꯕ ꯍꯔꯥꯎ ꯀꯨꯝꯍꯩꯒ ꯂꯣꯏꯅꯅ ꯑꯆꯧꯕ ꯃꯤꯐꯝ ꯑꯃ ꯐꯝꯈꯤ꯫ ꯃꯅꯤꯄꯨꯔꯒꯤ ꯏꯇꯤꯍꯥꯁꯤꯛ ꯑꯣꯏꯔꯕ ꯁꯪꯁꯊꯥꯟ ꯑꯁꯤꯒꯤ ꯁꯦꯀ꯭ꯔꯦꯇꯔꯤ ꯏꯔꯥꯕꯣꯠ ꯁꯤꯡꯍꯅ ꯑꯣꯏꯈꯤ꯫ ꯆꯥꯎꯔꯕ ꯃꯤꯐꯝꯁꯤꯗ ꯁꯦꯀ꯭ꯔꯦꯇꯔꯤꯒꯤ ꯋꯥꯔꯣꯜꯗ ꯃꯥꯅ ꯑꯁꯨꯝꯅ ꯍꯥꯏꯈꯤ: ꯑꯣꯟꯊꯣꯛꯄ ꯍꯤꯒꯥꯏꯋꯥ ꯑꯃꯅ ꯃꯤ ꯈꯨꯗꯤꯡꯒꯤ ꯅꯥꯀꯣꯡꯗ ꯇꯠꯇꯅ ꯀꯥꯞꯂꯤ꯫ ꯃꯩꯇꯩ ꯑꯅꯤ ꯇꯤꯟꯅꯕ ꯌꯥꯗꯦ꯫ ꯍꯥꯏꯔꯤꯕ ꯍꯤꯒꯥꯏꯋꯥ ꯑꯁꯤ
ꯄꯨꯃꯨꯠ ꯃꯨꯊꯠꯇꯕ ꯌꯥꯗꯦ, ꯍꯤꯒꯥꯏꯋꯥ ꯑꯁꯤ ꯃꯟꯇ꯭ꯔ ꯑꯣꯟꯗꯕ ꯌꯥꯗꯦ, ꯃꯁꯤꯇꯅ ꯃꯩꯇꯩꯒꯤ ꯂꯥꯏꯕꯛ ꯐꯕ ꯅꯨꯃꯤꯠ ꯃꯁꯦꯛ ꯈꯔ ꯈꯔ ꯊꯣꯔꯛꯀꯗꯕꯅꯤ꯫ ꯃꯥꯅ ꯑꯃꯨꯛꯁꯨ ꯃꯈꯥ ꯇꯥꯅ ꯍꯥꯏꯈꯤ, ꯍꯧꯖꯤꯛ ꯃꯇꯝ ꯑꯃ ꯂꯥꯛꯂꯤ, ꯃꯇꯝ ꯑꯁꯤꯗꯗꯤ ꯇꯤꯟꯅꯕ ꯑꯃꯁꯨꯡ ꯁꯦꯝꯒꯠꯄꯅ ꯃꯔꯨ ꯑꯣꯏꯔꯛꯂꯤ꯫ ꯂꯅꯥꯏꯒꯤ, ꯁꯥꯒꯩꯒꯤ, ꯂꯝꯒꯤ ꯅꯨꯡꯉꯥꯏꯅꯗꯕ ꯂꯩꯔꯕꯁꯨ ꯖꯥꯇꯤꯒꯤ ꯑꯣꯏꯕꯗꯗꯤ ꯅꯨꯡꯉꯥꯏꯅꯗꯕ ꯂꯩꯐꯝ ꯊꯣꯛꯇꯦ꯫ ꯀꯁꯥꯔꯒꯤ ꯃꯤꯐꯝ ꯑꯁꯤ ꯆꯨꯔꯆꯥꯟ ꯃꯍꯥꯔꯥꯖꯅ ꯁꯚꯥꯄꯇꯤ ꯑꯣꯏꯈꯤ꯫ ꯕ꯭ꯔꯍ꯭ꯃꯒꯤ ꯃꯟꯗꯂꯦꯗ ꯁꯣꯛ 1868ꯀꯤ ꯐꯦꯕ꯭ꯔꯨꯋꯥꯔꯤꯒꯤ ꯇꯥꯡ 19ꯗꯒꯤ ꯃꯥꯔꯆꯀꯤ 2 ꯐꯥꯎꯕ ꯐꯝꯈꯤꯕ ꯃꯤꯐꯝꯗꯗꯤ ꯏꯔꯥꯕꯣꯠꯅ ꯁꯚꯥꯄꯇꯤ ꯑꯣꯏꯈꯤ꯫ ꯃꯗꯨꯗ ꯃꯥꯅ ꯍꯥꯏꯈꯤ, ꯁꯣꯜꯂꯕꯤ ꯏꯃꯥꯅ ꯉꯥꯏꯗꯨꯅ ꯂꯩꯍꯧꯔꯤ꯫ ꯈ꯭ꯋꯥꯏ ꯄꯨꯝꯅꯃꯛ ꯎꯅꯖꯔꯒ ꯏꯃꯥꯒꯤ ꯅꯥꯛꯇ ꯍꯟꯈꯤꯕꯗ ꯃꯆꯥꯁꯤꯡꯒꯤ ꯄꯥꯎ ꯍꯪꯂꯝꯕꯗ ꯂꯝꯗꯝ ꯇꯥꯝꯅ ꯂꯩꯔꯕꯁꯨ ꯃꯆꯥꯁꯤꯡ ꯄꯨꯝꯅꯃꯛ ꯂꯥꯏꯕꯛ ꯊꯤꯔꯕꯤ ꯏꯃꯥꯕꯨ ꯀꯥꯎꯗ꯭ꯔꯤ꯫ ꯄꯨꯝꯅꯃꯛ ꯄꯨꯛꯆꯦꯟ ꯇꯤꯟꯅꯅ ꯑꯃꯠꯇ ꯑꯣꯏꯅ ꯏꯃꯥꯒꯤ ꯁꯦꯕꯥ ꯇꯧꯒꯗꯕꯅꯤ ꯍꯣꯠꯅꯍꯧꯔꯦ ꯍꯥꯏꯅ ꯍꯔꯥꯎꯅ ꯄꯥꯎ ꯇꯝꯖꯅꯤꯡꯏ꯫ ꯖꯥꯇꯤꯒꯤ ꯂꯣꯜ ꯑꯃꯁꯨꯡ ꯁꯪꯁꯀ꯭ꯔꯤꯇꯤꯕꯨ ꯆꯥꯎꯈꯠꯍꯟꯅꯤꯡꯕ ꯑꯃꯗꯤ ꯃꯥꯡꯍꯟꯅꯤꯡꯗꯕꯅ ꯃꯥꯅ ꯃꯇꯥꯡ ꯑꯃꯗ ꯑꯃꯨꯛꯁꯨ ꯍꯥꯏꯈꯤ, ꯕ꯭ꯔꯍ꯭ꯃꯕꯥꯁꯤ ꯃꯅꯤꯄꯨꯔꯤ ꯄꯨꯝꯅꯃꯛꯇ ꯋꯥ ꯑꯃꯇꯪꯒ ꯄ꯭ꯔꯥꯔꯊꯅꯥ ꯇꯧꯖꯔꯤ꯫ ꯌꯨꯝ ꯑꯃꯁꯨꯡ ꯂꯝꯕꯤ ꯂꯝꯈꯥꯡꯗ ꯃꯅꯤꯄꯨꯔꯤ ꯃꯁꯦꯟ ꯉꯥꯡꯅꯕꯗ ꯃꯅꯤꯄꯨꯔꯤ ꯚꯥꯁꯥꯅ ꯉꯥꯡꯅꯗꯕ ꯌꯥꯗꯕ ꯑꯣꯏꯅ ꯊꯝꯕ ꯑꯃꯁꯨꯡ ꯉꯥꯡꯅꯔꯕꯗꯤ ꯃꯅꯤꯄꯨꯔꯤ ꯚꯥꯁꯥ ꯎꯟꯅꯇꯤꯒꯤ ꯃꯔꯝꯗ ꯃꯇꯦꯡ ꯄꯥꯡꯕ ꯑꯃ ꯑꯣꯏꯒꯅꯤ꯫ ꯃꯇꯧ ꯑꯁꯨꯝꯅ ꯏꯔꯥꯕꯣꯠꯅ ꯃꯇꯝ ꯑꯗꯨꯒꯤ ꯃꯤꯁꯤꯡ ꯌꯥꯝꯗ꯭ꯔꯕ ꯃꯅꯤꯄꯨꯔꯤꯁꯤꯡ, ꯀꯕꯣ, ꯀꯁꯥꯔꯅꯆꯤꯡꯕ ꯃꯐꯝꯁꯤꯡꯗ ꯆꯣꯏꯖꯥꯏꯅꯅ ꯂꯩꯔꯤꯕꯁꯤꯡꯗꯨ ꯄꯨꯟꯁꯤꯟꯅꯅꯕ ꯍꯣꯠꯅꯔꯝꯃꯤ꯫ ꯃꯍꯥꯁꯚꯥ ꯑꯁꯤꯒꯤ ꯁꯣꯛ 1839ꯒꯤ ꯗꯤꯁꯦꯝꯕꯔ 19ꯗ ꯐꯝꯈꯤꯕ ꯃꯤꯐꯝꯗꯗꯤ ꯔꯥꯖꯅꯤꯇꯤꯒꯤ ꯁꯛꯇꯝ ꯂꯧꯔꯛꯂꯦ꯫ ꯍꯤꯟꯗꯨ ꯍꯥꯏꯕ ꯋꯥꯍꯩ ꯂꯧꯊꯣꯛꯂꯒ ꯅꯤꯈꯤꯜ ꯃꯅꯤꯄꯨꯔꯤ ꯃꯍꯥꯁꯚꯥ ꯀꯧꯈ꯭ꯔꯦ꯫ ꯃꯁꯤꯒꯤ ꯃꯃꯥꯡꯗꯒꯤ ꯍꯧꯅ ꯄ꯭ꯔꯖꯥꯒꯤ ꯁꯥꯁꯟ ꯂꯤꯡꯕꯒꯤ ꯃꯇꯝ ꯑꯣꯏꯔꯦ, ꯚꯥꯔꯠ ꯄꯨꯝꯕ ꯍꯧꯔꯕ ꯃꯇꯝꯅꯤ ꯍꯥꯏꯕ ꯈꯣꯜꯂꯥꯎ ꯂꯥꯛꯄ ꯍꯧꯔꯦ꯫ ꯃꯔꯝ ꯑꯁꯤꯅ ꯃꯅꯤꯄꯨꯔ ꯁ꯭ꯇꯦꯠ ꯁꯔꯀꯥꯔꯒꯤ ꯋꯥꯔꯦꯞ 5 ꯁꯨꯕꯒꯤ ꯃꯇꯨꯡ ꯏꯟꯅ ꯁꯔꯀꯥꯔꯒꯤ ꯑꯃꯗꯤ ꯁ꯭ꯇꯦꯠꯅ ꯃꯇꯦꯡ ꯄꯤꯔꯤꯕ ꯁ꯭ꯀꯨꯜꯁꯤꯡꯒꯤ ꯀꯔꯃꯆꯥꯔꯤ ꯑꯃꯠꯇꯅ ꯃꯁꯤꯗ ꯌꯥꯎꯕ ꯌꯥꯔꯣꯏ ꯍꯥꯏꯕ ꯍꯨꯀꯨꯝ ꯊꯣꯛꯂꯦ꯫ ꯃꯇꯝ ꯑꯁꯤ ꯏꯔꯥꯕꯣꯠ ꯃꯍꯥꯁꯚꯥꯒꯤ ꯁꯚꯥꯄꯇꯤ ꯑꯣꯏꯔꯤ꯫ ꯁꯔꯀꯥꯔꯒꯤ ꯍꯨꯀꯨꯝ ꯑꯁꯤꯒꯤ ꯃꯇꯨꯡ ꯏꯟꯅ ꯂꯩꯕꯥꯛꯀꯤ ꯁꯦꯕꯥꯅ ꯍꯦꯟꯅ ꯂꯨꯏ ꯍꯥꯏꯅ ꯂꯧꯗꯨꯅ ꯏꯔꯥꯕꯣꯠꯅ ꯁꯗꯔ ꯄꯟꯆꯥꯌꯠꯀꯤ ꯃꯦꯝꯕꯔꯒꯤ ꯐꯝ ꯑꯗꯨ ꯊꯥꯗꯣꯛꯈꯤ꯫ ꯍꯥꯏꯔꯤꯕ ꯃꯇꯝ ꯑꯁꯤꯗ ꯃꯅꯤꯄꯨꯔꯒꯤ ꯁꯛꯅꯥꯏꯔꯕ ꯒꯥꯟꯙꯤꯕꯥꯗꯤ ꯅꯦꯇꯥ ꯑꯦꯂꯥꯡꯕꯝ ꯇꯣꯝꯄꯣꯛ ꯁꯤꯡꯍꯁꯨ ꯂꯧꯔꯨꯡꯁꯪꯒꯤ ꯀꯦꯔꯥꯅꯤ ꯑꯣꯏꯔꯝꯕꯗꯒꯤ ꯁꯔꯀꯥꯔꯒꯤ ꯊꯕꯛ ꯊꯥꯗꯣꯛꯈꯤ꯫ ꯃꯇꯝ ꯑꯁꯤꯗ ꯃꯅꯤꯄꯨꯔꯤ ꯍꯤꯟꯗꯨ ꯁꯃꯥꯖꯗ ꯔꯥꯖ-ꯁꯛꯇꯤꯅ ꯃꯥꯡꯉꯤ ꯁꯦꯡꯉꯤ ꯇꯧꯗꯨꯅ ꯌꯥꯝꯅ ꯍꯣꯠꯂꯝꯃꯤ꯫ ꯃꯁꯤꯒꯤ ꯃꯥꯌꯣꯛꯇ ꯏꯔꯥꯕꯣꯠ ꯑꯃꯁꯨꯡ ꯃꯍꯥꯁꯚꯥꯒꯤ ꯀꯔꯃꯤꯁꯤꯡꯅ ꯀꯟꯅ ꯊꯦꯡꯅꯈꯤ꯫ ꯅꯤꯡꯊꯧꯅ ꯃꯥꯡꯉꯤ ꯍꯥꯏꯅ ꯏꯟꯊꯣꯛꯂꯕ ꯃꯤꯁꯤꯡ ꯑꯁꯤ ꯃꯥꯒꯤ ꯁ꯭ꯋꯥꯔꯙ ꯀꯔꯃꯅꯆꯤꯡꯕꯗ ꯃꯤ ꯆꯪꯗꯦ, ꯏꯁꯩ ꯁꯛꯄꯤꯌꯨ ꯌꯥꯗꯦ꯫ ꯑꯁꯤꯒꯨꯝꯕ ꯑꯋꯥꯔꯕ ꯇꯥꯔꯕꯁꯤꯡ ꯑꯁꯤꯒꯤ ꯏꯔꯥꯕꯣꯠ ꯑꯃꯁꯨꯡ ꯃꯍꯥꯁꯚꯥꯒꯤ ꯀꯥꯡꯕꯨꯅ ꯄꯣꯠꯂꯣꯏꯕꯤ, ꯁꯣꯔꯥꯠ ꯁꯣꯟꯕꯤ꯫ ꯀꯔꯤꯒꯨꯝꯕꯗ ꯏꯔꯥꯕꯣꯠꯅ ꯏꯁꯩ ꯍꯟꯕ ꯑꯣꯏꯅ ꯌꯥꯎꯗꯨꯅ ꯁꯣꯔꯥꯠ ꯁꯣꯟꯕꯤ꯫ ꯃꯍꯥꯛꯀꯤ ꯄꯨꯟꯁꯤꯗ ꯑꯆꯧꯕ ꯑꯑꯣꯟꯕ ꯑꯃ ꯂꯥꯛꯈꯤꯕꯗꯤ ꯁꯣꯛ 1838ꯒꯤ ꯅꯨꯄꯤ ꯂꯥꯟꯒꯤ ꯃꯇꯝꯗꯅꯤ꯫ ꯃꯇꯝ ꯑꯁꯤ ꯃꯤꯜ ꯃꯄꯨꯁꯤꯡꯅ ꯆꯦꯡ ꯇꯛꯅꯅꯕ ꯐꯧ ꯌꯥꯝꯅ ꯋꯥꯟꯁꯤꯟꯈꯤꯗꯨꯅ ꯄ꯭ꯔꯖꯥ ꯃꯤꯌꯥꯝꯅ ꯐꯧ ꯋꯥꯟꯕ ꯐꯪꯅꯔꯛꯇ꯭ꯔꯦ, ꯂꯣꯏꯅꯅ ꯐꯧꯒꯤ ꯃꯃꯜꯁꯨ ꯍꯦꯟꯒꯠꯈ꯭ꯔꯦ꯫ ꯅꯨꯄꯤ ꯃꯌꯥꯝ ꯍꯧꯗꯨꯅ ꯃꯤꯜ ꯊꯤꯡꯎ ꯑꯃꯁꯨꯡ ꯃꯄꯥꯟꯗ ꯆꯦꯡ ꯊꯥꯗꯣꯛꯀꯅꯨ ꯍꯥꯏꯅ ꯍꯧꯔꯝꯃꯤ꯫ ꯃꯁꯤꯒꯤ ꯋꯥꯊꯣꯛꯇ ꯗꯤꯁꯦꯝꯕꯔ 23ꯗ ꯑꯁꯥꯝ ꯔꯥꯏꯐꯜꯁꯀꯤ ꯁꯤꯐꯥꯏꯅ ꯁꯪꯒꯤꯟꯅ ꯊꯤꯟꯗꯨꯅ ꯅꯨꯄꯤ ꯀꯌꯥꯃꯔꯨꯝ ꯁꯣꯛꯈꯤ꯫
ꯃꯁꯤꯕꯨ ꯃꯅꯤꯄꯨꯔꯒꯤ ꯏꯇꯤꯍꯥꯁꯇ ꯅꯨꯄꯤ ꯂꯥꯜ ꯍꯥꯏꯅ ꯈꯪꯅꯔꯤ꯫ ꯃꯇꯝ ꯑꯁꯤꯃꯛꯇꯗ ꯏꯔꯥꯕꯣꯠ ꯃꯍꯥꯁꯚꯥꯒꯤ ꯊꯕꯛꯀꯤꯗꯃꯛ ꯀꯁꯥꯔꯗ ꯂꯩꯔꯝꯃꯤ꯫ ꯃꯍꯥꯛ ꯍꯦꯛ ꯂꯥꯛꯄꯒ ꯃꯍꯥꯁꯚꯥꯒꯤ ꯀꯔꯃꯤꯁꯤꯡꯒ ꯂꯣꯏꯅꯅ ꯁꯔꯀꯥꯔꯒꯤ ꯃꯥꯌꯣꯛꯇ ꯊꯕꯛ ꯄꯥꯏꯈꯠꯄ ꯍꯧꯈꯤ꯫ ꯃꯍꯥꯛꯅ ꯁꯚꯥꯄꯇꯤ ꯑꯣꯏꯗꯨꯅ ꯄ꯭ꯔꯖꯥ ꯁꯝꯃꯦꯂꯅꯤ ꯀꯧꯕ ꯁꯪꯁꯊꯥꯟ ꯑꯃꯁꯨ ꯁꯦꯝꯈꯤ꯫ ꯏꯔꯥꯕꯣꯠꯄꯨ ꯁꯔꯀꯥꯔꯒꯤ ꯃꯥꯌꯣꯛꯇ ꯊꯕꯛ ꯇꯧꯕꯒꯤ ꯃꯔꯥꯜ ꯁꯤꯗꯨꯅ ꯖꯦꯜꯗ ꯊꯝꯈꯤ꯫ ꯆꯍꯤ 3ꯒꯤ ꯃꯤꯌꯥꯠ ꯇꯥꯗꯨꯅ ꯏꯔꯥꯕꯣꯠ ꯃꯅꯤꯄꯨꯔꯒꯤ ꯖꯦꯜꯗ ꯑꯃꯁꯨꯡ ꯃꯇꯨꯡꯗ ꯁꯤꯂꯦꯠꯀꯤ ꯖꯦꯜꯗ ꯊꯝꯈꯤ꯫ ꯖꯦꯜꯗꯒꯤ ꯊꯥꯗꯣꯔꯛꯂꯒꯁꯨ ꯃꯅꯤꯄꯨꯔꯗ ꯆꯪꯍꯜꯂꯝꯗꯦ꯫ ꯃꯔꯝ ꯑꯁꯤꯅ ꯃꯍꯥꯛ ꯀꯁꯥꯔꯗ ꯂꯩꯗꯨꯅ ꯂꯩꯕꯥꯛꯀꯤ ꯁꯦꯝꯒꯠ ꯁꯥꯒꯠꯄꯒꯤ ꯊꯕꯛꯇ ꯂꯨꯞꯇꯨꯅ ꯂꯩꯔꯝꯃꯤ꯫ ꯁꯣꯛ 1894ꯒꯤ ꯁꯦꯞꯇꯦꯝꯕꯔ ꯊꯥꯗ ꯑꯁꯥꯝ ꯁꯔꯀꯥꯔꯅ ꯐꯥꯖꯤꯟꯗꯨꯅ ꯊꯥ ꯈꯔ ꯑꯃꯨꯛꯁꯨ ꯖꯦꯜꯗ ꯂꯩꯔꯝꯃꯤ꯫ ꯄ꯭ꯔꯤꯊꯤꯕꯤꯒꯤ ꯑꯅꯤꯁꯨꯕ ꯂꯥꯟꯖꯥꯎꯒꯤ ꯂꯥꯟꯃꯩꯅ ꯈꯣꯟꯅ ꯄ꯭ꯔꯤꯊꯤꯕꯤ ꯊꯨꯡꯅ ꯆꯪꯁꯤꯜꯂꯛꯂꯕꯗ 1892ꯒꯤ ꯃꯦꯒꯤ ꯇꯥꯡ 10ꯗ ꯃꯅꯤꯄꯨꯔꯗ ꯕꯣꯝ ꯇꯥꯗꯨꯅ ꯃꯅꯤꯄꯨꯔ ꯇꯁꯦꯡꯅꯃꯛ ꯂꯥꯟꯐꯝ ꯍꯥꯏꯕꯗꯨ ꯑꯣꯏꯔꯦ꯫ ꯂꯩꯕꯥꯛꯀꯤ ꯀꯥꯡ-ꯈꯣꯡ ꯆꯥꯏꯔꯕ ꯋꯥꯔꯕ ꯃꯇꯝꯁꯤꯗ ꯏꯔꯥꯕꯣꯠ ꯃꯅꯤꯄꯨꯔꯗ ꯂꯥꯛꯂꯒ ꯂꯩꯕꯥꯛꯀꯤ ꯁꯦꯕꯥ ꯇꯧꯅꯤꯡꯈꯤꯕꯅꯤ꯫ ꯑꯗꯨꯕꯨ ꯃꯍꯥꯛꯄꯨ ꯃꯅꯤꯄꯨꯔꯗ ꯆꯪꯍꯟꯗꯕꯒꯤ ꯑꯊꯤꯡꯕꯁꯤ 1873ꯒꯤ ꯐꯦꯕ꯭ꯔꯨꯋꯥꯔꯤ 19ꯗꯇ ꯂꯧꯊꯣꯛꯈꯤ꯫ ꯃꯍꯥꯛꯅ ꯃꯅꯤꯄꯨꯔꯗ ꯍꯜꯂꯛꯂꯒ ꯂꯧꯃꯤ ꯁꯤꯟꯃꯤꯒꯤ ꯌꯥꯏꯐꯅꯕ ꯂꯨꯞ ꯀꯌꯥ ꯁꯦꯝꯒꯠꯈꯤ꯫ ꯂꯩꯕꯥꯛꯁꯤ ꯄꯨꯔꯅ ꯗꯌꯥꯜꯁꯤꯜ ꯁꯥꯁꯟ ꯂꯤꯡꯈꯠꯇꯨꯅ ꯃꯤꯌꯥꯝꯅ ꯈꯟꯖꯕ ꯃꯤꯍꯨꯠꯅ ꯂꯩꯉꯥꯛ ꯁꯥꯁꯟ ꯄꯥꯏꯅꯕ ꯊꯕꯛ ꯀꯌꯥ ꯄꯥꯏꯈꯠꯈꯤ꯫ 1894 ꯑꯥꯒꯁ꯭ꯠꯀꯤ 15ꯗ ꯃꯅꯤꯄꯨꯔ ꯌꯥꯎꯅ ꯚꯥꯔꯠ ꯄꯨꯝꯕ ꯅꯤꯡꯇꯝꯂꯦ꯫ ꯁꯣꯛ 1897ꯒꯤ ꯁꯦꯞꯇꯦꯝꯕꯔꯒꯤ 12ꯗ ꯏꯔꯥꯕꯣꯠꯅ MDU ꯍꯣꯜꯗ ꯀ꯭ꯔꯥꯁꯛ ꯁꯚꯥꯒꯤ ꯃꯤꯐꯝ ꯑꯃ ꯁꯤꯜꯂꯝꯃꯤ꯫ ꯁꯚꯥꯁꯤꯗ ꯌꯥꯎꯕ ꯂꯥꯛꯄ ꯂꯝꯂꯥꯏ ꯃꯥꯏꯀꯩꯒꯤ ꯃꯤꯌꯥꯝꯕꯨ ꯄꯨꯂꯤꯁꯅ ꯊꯤꯡꯕꯗ ꯃꯤꯌꯥꯝꯒ ꯏꯟꯅꯕꯗ ꯄꯨꯂꯤꯁ ꯑꯣꯐꯤꯁꯥꯔ ꯑꯃ ꯁꯤꯈꯤ꯫ ꯄꯥꯎꯁꯤ ꯍꯦꯛ ꯐꯪꯕꯒ ꯏꯔꯥꯕꯣꯠ ꯑꯟꯗꯔꯒ꯭ꯔꯥꯎꯟꯗ ꯆꯪꯈꯤ꯫ ꯃꯇꯧ ꯑꯁꯨꯝꯅ 1851ꯒꯤ ꯁꯦꯞꯇꯦꯝꯕꯔꯒꯤ ꯇꯥꯡ 23 ꯕ꯭ꯔꯝꯍꯥꯒꯤ ꯇꯥꯡꯕꯣ ꯁꯦꯗꯣ ꯈꯨꯜꯗ ꯖꯅꯅꯦꯇꯥ ꯏꯔꯥꯕꯣꯠ ꯑꯔꯣꯏꯕ ꯌꯥꯍꯤꯞ ꯇꯥꯟꯈꯤ꯫ ꯑꯁꯨꯝꯅ ꯉꯁꯤꯒꯤ ꯋꯥꯔꯦꯡ ꯑꯁꯤ ꯃꯇꯥꯡ ꯑꯁꯤꯗ ꯂꯣꯏꯁꯤꯟꯖꯔꯦ꯫ ꯇꯥꯕꯤꯔꯤꯕ ꯃꯌꯥꯝꯅ ꯋꯥꯔꯦꯡ ꯑꯁꯤ ꯄꯥꯊꯣꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯍꯥꯏꯔꯤꯕ ꯋꯥꯐꯝ ꯑꯁꯤꯒ ꯂꯣꯏꯅꯅ ꯉꯁꯤꯒꯤꯗꯃꯛꯇꯗꯤ ꯃꯌꯥꯝꯗꯒꯤ ꯀꯥꯏꯅꯅꯕ ꯌꯥꯊꯪ ꯅꯤꯖꯔꯤ, ꯈꯨꯔꯨꯝꯖꯔꯤ꯫